ꯍꯥꯏ ꯃꯌꯥꯝ, ꯑꯩꯈꯣꯏ ꯉꯁꯤ ꯄ꯭ꯔꯦꯡꯛ ꯀꯣꯜ ꯇꯧꯗꯣꯏꯅꯦꯕꯀꯣ꯫ ꯑꯩꯈꯣꯏꯒꯤ ꯑꯍꯥꯟꯕ, ꯑꯩꯈꯣꯏ ꯑꯍꯨꯝ ꯄꯨꯟꯅ ꯑꯍꯥꯟꯕꯅꯦꯕꯀꯣ ꯄ꯭ꯔꯦꯡꯛ ꯀꯣꯜ ꯇꯧꯗꯣꯏꯁꯦ ꯃꯌꯥꯝ꯫ ꯑꯗꯣ ꯀꯅꯥꯗ ꯇꯧꯗꯣꯏꯅꯣ ꯍꯥꯏꯕꯗ ꯀꯔꯟ ꯇꯧꯔꯁꯦꯕꯀꯣ꯫ ꯑꯩꯈꯣꯏ ꯀꯁꯥꯔꯒꯤꯗ ꯁꯨꯝ ꯇꯧꯔꯒꯦꯕꯀꯣ꯫ ꯀꯔꯟꯒꯤꯗ ꯅꯝꯕꯔꯒ ꯂꯩꯕꯅꯤꯅ ꯃꯥꯒꯤ ꯑꯇꯩꯒꯤꯗꯤ ꯅꯝꯕꯔꯗꯣ ꯈꯔ ꯂꯩꯇ꯭ꯔꯦꯕ, ꯈꯪꯕ꯭ꯔꯥ, ꯇꯧꯅꯤꯡꯕꯁꯤꯡꯗꯨꯗꯤ꯫ ꯑꯗꯨꯅ ꯀꯔꯟꯗ ꯑꯣꯏꯅ ꯇꯧꯔꯁꯤ꯫ ꯑꯗꯣ ꯀꯃꯥꯏ ꯀꯃꯥꯏ ꯍꯥꯏꯕ ꯌꯦꯡꯉꯁꯦꯕꯀꯣ꯫ ꯑꯩꯈꯣꯏ ꯌꯥꯝ ꯍꯩꯕꯗꯤ ꯅꯠꯇꯦ, ꯁꯨꯝ ꯍꯥꯏꯗꯤ ꯍꯩꯇꯕꯤꯗ ꯁꯨꯝ ꯍꯥꯏꯗꯣꯏꯅꯦꯕꯀꯣ꯫ ꯀꯩ ꯀꯩ ꯆꯤꯟꯗꯩ ꯊꯣꯛꯂꯛꯄꯗꯣ꯫ ꯑꯗꯣ ꯀꯃꯥꯏ, ꯀꯩ ꯍꯥꯏꯁꯤꯒꯦ ꯑꯍꯥꯟꯕꯗ? ꯍꯥꯏꯖꯜꯂꯣ꯫ ꯀꯩ ꯍꯥꯏꯁꯤꯒꯦ? ꯂꯥꯛꯑꯣꯁꯦ꯫ ꯑꯗꯣ ꯃꯌꯥꯝ, ꯍꯧꯖꯤꯛ ꯀꯔꯟꯁꯦ ꯑꯩꯈꯣꯏ ꯈꯥꯏꯔꯒꯦꯀꯣ꯫ ꯈꯥꯏꯕ ꯑꯣꯏꯅ ꯇꯧꯔꯒꯦ꯫ ꯈꯥꯏꯕ ꯅꯠꯇꯗꯤ ꯀꯩ, ꯋꯥꯈꯜꯁꯦ ꯑꯩꯈꯣꯏ ꯈꯟꯕꯩ ꯈꯜꯂꯦ, ꯂꯣꯏ ꯈꯜꯂꯦꯀꯣ꯫ ꯑꯗꯣ ꯑꯇꯩ ꯋꯥꯁꯦ ꯑꯝꯇ ꯊꯣꯛꯂꯛꯇ꯭ꯔꯦ꯫ ꯈꯥꯏꯕ ꯅꯠꯇꯅ ꯀꯣꯛꯁꯦ ꯑꯝꯇ ꯂꯥꯛꯇ꯭ꯔꯦ꯫ ꯑꯗꯣ ꯀꯔꯟꯁꯦ ꯈꯥꯏꯔꯒꯦ, ꯀꯣꯜ ꯇꯧꯔꯒꯦ ꯍꯧꯖꯤꯛꯀꯣ꯫ ꯀꯣꯜꯕꯨ ꯄꯥꯏꯔꯛꯀꯗ꯭ꯔꯥ? কল কৰি থকা ব্যক্তিজন অন্য এটা কলত ব্যস্ত হৈ আছে। আপুনি অপেক্ষা কৰক অথবা কিছু সময় পিছত কল কৰক। ꯌꯥꯔꯕ? ꯅꯦꯝꯊꯜꯂꯣ, ꯅꯦꯝꯊꯜꯂꯣ꯫ ꯍꯜꯂꯣ꯫ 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 ꯀꯔꯟꯂꯣ? ꯃꯥꯅꯦ, ꯀꯅꯥ? ꯀꯩꯗꯧꯔꯝꯃꯤꯅꯣ? ꯑꯩ ꯂꯝꯕꯤꯗ ꯂꯩꯌꯦ꯫ ꯌꯥꯝ ꯕꯤꯖꯤ ꯂꯩꯀꯣ꯫ ꯌꯥꯝ ꯕꯤꯖꯤ ꯂꯩꯀꯣ꯫ ꯌꯥꯝ ꯕꯤꯖꯤꯅꯤ ꯍꯥꯏꯕ꯫ ꯌꯨꯝꯗ ꯅꯠꯇ꯭ꯔꯣ? ꯅꯠꯇꯦ, ꯑꯩ ꯂꯝꯕꯤꯗ ꯇ꯭ꯔꯥꯚꯦꯂꯤꯡ ꯇꯧꯔꯤ꯫ ꯀꯥꯏꯋꯥꯏꯗꯅꯣ? ꯀꯥꯏꯗ ꯂꯩꯒꯦ ꯍꯧꯖꯤꯛ? ꯏꯝꯐꯥꯜ ꯅꯠꯇ꯭ꯔꯣ? ꯅꯠꯇꯦ, ꯑꯩ ꯁꯤꯜꯆꯔꯗꯒꯤ ꯁꯤꯂꯣꯡ ꯆꯠꯂꯤ꯫ ꯕꯤꯖꯤ ꯂꯩ, ꯀꯅꯥꯒꯅꯣ ꯍꯪꯉꯣ꯫ ꯁꯤꯂꯣꯡ ꯆꯠꯂꯤ꯫ ꯅꯠꯇꯦꯗ, ꯑꯩꯅ ꯍꯥꯏꯗꯤ ꯅꯪ ꯐꯣꯟꯗꯣ ꯌꯥꯝ ꯕꯤꯖꯤ ꯂꯩꯗꯣ ꯀꯅꯥꯒꯅꯣꯕ? ꯕꯤꯖꯤ ꯂꯩꯕ, ꯋꯦꯇꯤꯡ ꯂꯩꯕꯗꯣ ꯅꯠꯇ꯭ꯔꯣ? ꯍꯣꯏꯕ, ꯑꯗꯨꯗꯣ, ꯑꯗꯨꯗꯣ꯫ ꯑꯣ, ꯑꯩꯈꯣꯏ ꯐ꯭ꯔꯦꯟꯁꯤꯡ ꯋꯥꯔꯤ ꯁꯥꯟꯅꯔꯝꯕꯅꯦ꯫ ꯐ꯭ꯔꯦꯟ, ꯐ꯭ꯔꯦꯟ꯫ ꯐ꯭ꯔꯦꯟꯂꯣ ꯅꯠꯇ꯭ꯔꯒ ꯒꯔꯜꯐ꯭ꯔꯦꯟꯂꯣ? ꯀꯅꯥꯅꯣ ꯐꯣꯟ ꯇꯧꯔꯛꯏꯁꯤꯕꯣ? ꯅꯨꯄꯤꯅꯤ꯫ ꯑꯁ, ꯀꯩꯅꯣ? ꯅꯨꯄꯤꯅꯦ꯫ ꯍꯥ? ꯅꯨꯄꯤꯅꯦ꯫ ꯅꯨꯄꯤꯅꯦ, ꯑꯩꯁꯨ ꯈꯪꯉꯦ꯫ ꯅꯣꯏ ꯁꯥꯏ꯫ ꯍꯤꯒꯠꯂꯤꯁꯤꯅ ꯀꯔꯤ ꯃꯔꯝꯒꯤ? ꯀꯅꯥꯅꯣ? ꯑꯩ ꯍꯤꯒꯠꯂꯤꯁꯤꯅ ꯀꯩ ꯃꯔꯝꯒꯤꯅꯣ? ꯈꯣꯟꯖꯦꯜꯗꯤ ꯇꯥꯈꯤꯕꯩ ꯇꯥꯏꯞ ꯇꯧꯋꯦ, ꯃꯁꯛꯇꯤ ꯈꯪꯗ꯭ꯔꯦ꯫ ꯃꯥ, ꯁꯛ ꯎꯔꯗꯤ ꯅꯪ ꯑꯃꯨꯛ ꯍꯦꯟꯅ ꯉꯥꯎꯈ꯭ꯔꯅꯤ꯫ ꯈꯥꯏꯔꯦ꯫ ꯀꯅꯥꯅꯣ ꯇꯧꯔꯛꯏꯁꯤꯕꯣ? ꯏꯝꯐꯥꯜꯗ ꯆꯠꯂꯣꯏꯗꯣꯏ ꯀꯔꯤꯒꯤꯅꯣ? ꯅꯪ ꯏꯝꯐꯥꯜꯗ ꯆꯠꯂꯤꯗꯣ ꯀꯩ ꯃꯔꯝꯒꯤꯅꯣ? ꯁꯨꯝ ꯆꯠ ꯂꯩꯔꯦ ꯍꯥꯏꯌꯣ꯫ ꯆꯠꯇꯦ, ꯁꯤꯂꯣꯡ ꯁꯨꯝ ꯆꯠ ꯂꯩꯔꯦ ꯍꯥꯏꯕ ꯏꯝꯐꯥꯜꯗ꯫ ꯍꯥꯏꯗꯤ ꯍꯧꯖꯤꯛꯅ ꯑꯃꯨꯛ ꯁꯤꯂꯣꯡꯅꯤꯅꯀꯣ, ꯍꯟꯗꯛ ꯈꯔꯅꯤ ꯏꯝꯐꯥꯜꯗ ꯁꯨꯝ ꯂꯩꯔꯨꯔꯦ꯫ ꯀꯁꯥꯔ ꯅꯨꯄꯤꯒ ꯄꯥꯝꯗ꯭ꯔꯕꯣ? ꯆꯠꯄꯗꯨꯔꯣ? ꯀꯁꯥꯔ ꯅꯨꯄꯤꯒ ꯄꯥꯝꯗ꯭ꯔꯕꯕ? ꯑꯗꯨꯗꯤ ꯀꯩꯅꯣ, ꯑꯩ ꯌꯥꯎꯁꯪ ꯌꯥꯎꯕ ꯆꯠꯂꯨꯕ, ꯑꯗꯨꯒ ꯑꯩ ꯃ꯭ꯌꯨꯖꯤꯛ ꯚꯤꯗꯤꯑꯣꯁꯨ ꯅꯝꯃꯛꯄ꯫ ꯅꯠꯇꯦ, ꯏꯝꯐꯥꯜꯒꯤ ꯅꯨꯄꯤꯒ ꯀꯣꯏꯅꯔꯕꯕ? ꯀꯣꯏꯗꯦ, ꯑꯩꯗꯤ ꯀꯅꯥꯝꯇ ꯀꯣꯏꯗꯦ꯫ ꯀꯩ, ꯁꯤꯡꯒꯜꯂꯣ? ꯁꯤꯡꯒꯜꯂꯣ? ꯀꯩꯅꯣ, ꯅꯣꯏ ꯃꯤ ꯀꯌꯥꯅꯣ? ꯃꯤꯕꯨꯗꯤ ꯁꯤꯡꯒꯜꯂꯣ, ꯁꯤꯡꯒꯜꯂꯣ ꯑꯅꯤꯔꯛ ꯍꯥꯏꯔꯛꯑꯦ꯫ ꯃꯤꯕꯨꯗꯤ ꯑꯅꯤ ꯑꯍꯨꯝ ꯁꯨꯏꯌꯦꯕꯀꯣ꯫ ꯏꯀꯣ ꯆꯠ ꯑꯗꯣ ꯇꯧꯏꯅꯦ꯫ ꯃꯤꯕꯨꯗꯤ ꯑꯅꯤ ꯑꯍꯨꯝ ꯁꯨꯏꯌꯦꯕ, ꯑꯗꯣ ꯈꯥꯏꯕꯗꯤ ꯑꯃ ꯅꯠꯇꯅꯤꯗ꯫ ꯌꯥꯝ ꯍꯤꯒꯠꯀꯅꯣ꯫ ꯈꯪꯒꯨꯝꯗꯤ ꯇꯧꯋꯦ ꯑꯗꯣ꯫ Your girl. Your girls ꯀꯥꯏꯅ꯫ Your girls. Your girls ꯍꯥꯏꯕꯅꯤꯀꯣ, girls. ꯅꯨꯄꯤ ꯃꯌꯥꯝꯅꯦ꯫ ꯅꯪꯅ ꯏꯝꯐꯥꯜꯗ ꯍꯦꯛ ꯍꯦꯛ ꯆꯠꯂꯤꯁꯤꯅ ꯀꯔꯤ ꯃꯔꯝꯒꯤꯅꯣ ꯑꯝꯇ ꯍꯥꯏꯔꯣ꯫ ꯀꯩꯅꯣ ꯑꯦ, ꯑꯩ ꯊꯕꯛꯀꯤ ꯆꯠꯄꯅꯦ꯫ ꯅꯠꯇꯦ, ꯅꯠꯇꯦ, ꯅꯪꯒꯤꯅ ꯏꯝꯐꯥꯜ ꯅꯨꯄꯤ ꯂꯧꯒꯦ ꯇꯧꯔꯤꯅꯦ, ꯀꯁꯥꯔ ꯅꯨꯄꯤ ꯂꯩ ꯂꯩꯅ꯫ ꯂꯣꯏꯔꯦꯍꯦ꯫ ꯍꯣꯏ, ꯀꯅꯥꯝꯇ ꯀꯣꯏꯗꯦ ꯍꯧꯖꯤꯛ꯫ ꯅꯨꯄꯤ ꯀꯣꯏꯗꯧ ꯇꯜꯂꯦ꯫ ꯀꯩꯒꯤꯅꯣ? ꯀꯩꯒꯤ? ꯌꯥꯝ ꯊꯃꯣꯏ ꯀꯥꯏꯔꯕꯣ? ꯃꯦꯟꯁꯤꯟꯕꯤꯌꯨ ꯍꯥꯏꯕ꯭ꯔꯣ? ꯑꯩ ꯅꯣꯛꯄ ꯈꯥꯡꯉꯦ ꯒꯥꯔꯤꯗ ꯂꯩꯔꯤꯁꯦ꯫ ꯅꯪ ꯒꯥꯔꯤꯗ ꯂꯩꯔꯁꯨ ꯑꯩꯈꯣꯏꯗꯤ ꯐꯝꯃꯤ, ꯑꯗꯣ ꯅꯪ ꯊꯃꯣꯏ ꯀꯥꯏꯕꯗꯣ ꯃꯦꯟꯁꯤꯟꯕꯤꯔꯒꯦ꯫ ꯑꯩ ꯏꯁꯥꯅ ꯑꯗꯨꯝ ꯃꯦꯟꯁꯤꯟꯖꯔꯒꯦ꯫ ꯌꯥꯔꯣꯏ, ꯌꯥꯔꯣꯏ, ꯑꯩꯈꯣꯏꯅ ꯃꯦꯟꯁꯤꯟꯗꯣꯏꯅꯤ ꯅꯪꯒꯤ ꯀꯥꯏꯔꯕ ꯊꯃꯣꯏꯗꯣ꯫ ꯁꯤ ꯀꯅꯥꯅꯣ? ꯑꯩ ꯈꯪꯒꯨꯝꯗꯤ ꯇꯧꯋꯦ꯫ ꯀꯩꯅꯣ ꯀꯅꯥꯅꯣ ꯑꯗꯨꯝ ꯍꯥꯏ ꯂꯩꯌꯦ꯫ ꯂꯥꯏꯅ ꯁꯥꯕ ꯃꯤꯅꯤ ꯀꯩꯅꯣ, ꯅꯨꯄꯤꯅꯤ ꯀꯩꯅꯣ꯫ ꯅꯨꯄꯤꯅꯤ, ꯅꯨꯄꯤ꯫ ꯅꯨꯄꯥꯗꯤ ꯅꯠꯇꯦ꯫ ꯑꯩꯗꯤ ꯑꯦꯂꯤꯌꯟꯔ ꯈꯜ꯫ ꯑꯗꯣ ꯀꯔꯤ? ꯀꯩꯅꯦ ꯍꯥꯏꯅ ꯈꯜꯂꯨꯔꯦ? ꯀꯩ ꯍꯥꯏꯕ ꯅꯪ ꯍꯥꯏꯗꯣ, ꯀꯩ ꯍꯥꯏꯕ? ꯀꯩꯅꯦ ꯍꯥꯏꯅ ꯈꯜꯂꯨꯔꯦ ꯍꯥꯏꯕ? ꯀꯩꯕ? ꯀꯩꯅꯦ ꯍꯥꯏꯅ ꯈꯜꯂꯨꯔꯦ ꯍꯥꯏꯕ? ꯑꯦꯂꯤꯌꯟ꯫ ꯑꯦꯂꯤꯌꯟ꯫ ꯀꯩꯅꯣ, ꯑꯦꯂꯤꯌꯟꯅ ꯃꯩꯇꯩꯂꯣꯟ ꯉꯥꯡꯒꯗ꯭ꯔꯣ? ꯍꯩꯃꯥ, ꯑꯦꯂꯤꯌꯟꯗꯤ ꯎ ꯋꯥ, ꯎ ꯋꯥꯅꯤꯅꯦ꯫ ꯅꯠꯇꯦ, ꯑꯦꯂꯤꯌꯟꯗꯤ ꯑꯧ, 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 ꯑꯧ꯫ ꯖꯥꯗꯨꯒꯤ ꯇꯥꯏꯞꯇ꯫ ꯅꯠꯇꯦ, ꯑꯦꯂꯤꯌꯟꯗꯤ ꯁꯨꯃꯥꯏꯅ ꯉꯥꯡꯉꯛꯀꯅꯤ, ꯑꯧ, ꯑꯧ, ꯑꯧ ꯍꯥꯏꯅ꯫ ꯅꯉꯣꯟꯗ ꯅꯨꯄꯤ ꯂꯩꯕ꯭ꯔꯥ ꯀꯥꯏꯅ ꯍꯪꯉꯛꯀꯗ꯭ꯔꯣ? ꯅꯠꯇꯦ, ꯑꯁꯦꯡꯕꯩ ꯅꯪ ꯁꯤꯡꯒꯜꯅꯦ ꯍꯥꯏꯔꯣ? ꯁꯤꯡꯒꯜ ꯅꯠꯇꯦ꯫ ꯀꯩ? ꯂꯨꯍꯣꯡꯉꯕꯣ? ꯌꯨꯝ ꯄꯥꯜꯂꯕꯣ? ꯅꯨꯄꯤ ꯆꯦꯜꯂꯕꯣ? ꯀꯩꯅꯣ, ꯑꯩꯈꯣꯏꯗ ꯑꯝꯇ ꯍꯥꯏꯔꯝꯗꯅ꯫ ꯏꯃꯥ꯫ ꯀꯌꯥ ꯁꯨꯔꯒꯦ? ꯑꯃ ꯌꯣꯒꯦꯅ꯫ ꯅꯪ ꯑꯇꯣ, ꯐꯔꯦ, ꯑꯗꯨꯗꯤ ꯅꯨꯄꯤ ꯀꯌꯥ ꯊꯤꯒꯦ ꯍꯥꯏꯕꯅꯣ? ꯀꯔꯤꯅꯣ ꯍꯥꯏꯁꯤ ꯃꯌꯥꯝꯁꯤꯕꯣ? ꯁꯤꯔꯦ꯫ ꯅꯠꯇꯦ, ꯅꯪ ꯁꯤꯡꯒꯜꯅꯦ ꯍꯥꯏꯔꯕ? ꯑꯁꯦꯡꯕꯩ ꯁꯤꯡꯒꯜꯂꯕ ꯅꯪꯁꯦ? ꯏꯃꯥꯟꯅꯕꯤ ꯑꯃ ꯁꯦꯝꯕꯤꯒꯦ ꯇꯧꯕꯅꯦ, ꯁꯤꯠꯇꯕ ꯑꯃ ꯂꯩꯌꯦ꯫ ꯁꯤꯠꯍꯟꯒꯦ ꯇꯧꯕꯅꯦ꯫ ꯗꯕꯜ ꯑꯣꯏꯊꯣꯛꯑꯁꯤꯅ ꯁꯤꯡꯒꯜꯗꯣ꯫ ꯀꯅꯥꯅꯣꯕ? ꯁꯤꯡꯒꯜꯗꯣ ꯗꯕꯜ ꯑꯣꯏꯊꯣꯛꯑꯁꯦ ꯍꯥꯏꯕ꯫ ꯀꯅꯥꯅꯣꯇ ꯍꯪꯉꯦ, ꯂꯥꯏꯅ ꯁꯥꯕ ꯃꯤꯅꯦ ꯀꯩꯅꯣ, ꯅꯨꯄꯤꯅꯦ ꯀꯩꯅꯣ ꯅꯪꯕꯣ? ꯁꯤꯡꯒꯜ ꯂꯩꯔꯤꯗꯣ ꯋꯥꯗ꯭ꯔꯤꯕꯣ? ꯗꯕꯜ ꯑꯣꯏꯊꯣꯛꯑꯁꯦ, ꯀꯩꯗꯧꯔꯒꯦ? ꯁꯤꯡꯒꯜꯅ ꯅꯨꯡꯉꯥꯏꯔꯦꯗ꯫ ꯑꯁ, ꯁꯤꯡꯒꯜ ꯍꯥꯏꯁꯦ ꯅꯨꯡꯗꯤ ꯅꯨꯡꯉꯥꯏꯇꯕꯅꯤꯗ꯫ ꯅꯪ ꯋꯥꯔꯤ ꯁꯥꯟꯅꯕ ꯃꯤ ꯂꯩꯔꯝꯃꯣꯏꯗ, ꯅꯃꯥꯟꯅꯕ ꯅꯠꯇꯅ ꯅꯃꯥꯟꯅꯕꯤ ꯂꯩꯔꯝꯃꯔꯣꯏ꯫ ꯂꯩꯌꯦ, ꯂꯩ, ꯏꯃꯥꯟꯅꯕ ꯃꯌꯥꯝ ꯂꯩꯌꯦ꯫ ꯅꯃꯥꯟꯅꯕꯇ ꯂꯩꯔꯝꯒꯅꯤ, ꯅꯨꯄꯤ ꯂꯩꯔꯝꯃꯣꯏ, ꯑꯩ ꯈꯪꯉꯦ꯫ ꯋꯦꯇꯤꯡꯗ ꯂꯩꯗꯨꯅ ꯀꯅꯥꯗꯣꯏꯗꯤ? ꯏꯃꯥꯟꯅꯕꯒ ꯋꯦꯇꯤꯡꯗ ꯂꯩꯅꯗꯕꯅꯤꯀꯣ꯫ ꯑꯦ, ꯑꯩꯈꯣꯏ ꯀꯣꯂꯦꯖꯀꯤ ꯒ꯭ꯔꯨꯞ ꯁꯥꯟꯅꯔꯝꯕꯅꯦ꯫ ꯑꯁ, ꯇꯣ ꯅꯃꯥꯟꯅꯕ ꯋꯥꯔꯤ ꯁꯥꯟꯅꯁꯤ, ꯑꯩꯉꯣꯟꯗ ꯀꯣꯜ ꯇꯧꯔꯛꯑꯣ, ꯁꯤ ꯅꯝꯕꯔꯁꯤꯗ ꯍꯦꯛꯇ ꯇꯧꯔꯛꯑꯣ, ꯑꯗꯨꯝ ꯊꯥꯡꯒꯠꯇ꯭ꯔꯣꯕꯅꯦ ꯑꯩꯈꯣꯏꯅ꯫ ꯅꯨꯡꯗꯥꯡꯒꯤ ꯄꯨꯡ 2ꯗ ꯇꯧꯔꯁꯨ ꯌꯥꯅꯤ, ꯀꯩꯁꯨꯝ ꯀꯥꯏꯗꯤꯌꯦ꯫ ꯍꯜꯂꯣ꯫ ꯇꯥꯏꯌꯦ, ꯇꯥꯏꯌꯦ꯫ ꯇꯥꯍꯧꯗ꯭ꯔꯦ ꯃꯥ, ꯇꯥꯍꯧꯗ꯭ꯔꯦ, ꯇꯥꯍꯧꯗ꯭ꯔꯦ꯫ ꯍꯜꯂꯣ꯫ ꯍꯜꯂꯣ꯫ ꯁꯣꯝꯁꯤꯕꯨ ꯃꯅꯤꯄꯨꯔ ꯅꯨꯄꯤ ꯄꯥꯝꯃꯤꯔꯥ, ꯀꯁꯥꯔ ꯅꯨꯄꯤ ꯄꯥꯝꯃꯤꯔꯥ? ꯑꯃꯗꯤ ꯍꯥꯏꯔꯣ꯫ ꯁꯤ ꯐꯣꯟꯁꯤꯗꯤ ꯈꯪꯉꯦꯍꯦ꯫ ꯌꯨꯇ꯭ꯌꯨꯕ ꯇꯧꯔꯝꯗꯧ ꯃꯥꯜꯂꯦ꯫ ꯁꯤ ꯐꯣꯟꯁꯦ ꯇꯥꯈ꯭ꯔꯦ꯫ ꯌꯨꯇ꯭ꯌꯨꯕꯀ ꯑꯝꯇ ꯇꯧꯗꯦꯗ꯫ ꯍꯧꯖꯤꯛꯀꯥꯟ ꯃꯤ ꯂꯣꯏ ꯌꯨꯇ꯭ꯌꯨꯕ ꯄꯥꯏꯅꯔꯕꯅꯦ꯫ ꯍꯧꯖꯤꯛꯀꯥꯟꯕꯨꯗꯤ ꯂꯣꯏ ꯄꯥꯏꯅꯔꯦ, ꯑꯗꯣ ꯑꯩꯈꯣꯏꯗꯤ ꯄꯥꯏꯒꯦ꯫ ꯅꯪꯉꯣꯟꯗ ꯁꯨꯝ ꯄꯥꯝꯖꯕꯒꯤ ꯇꯧꯔꯛꯄ ꯍꯥꯏꯇꯥꯔꯦꯗ꯫ ꯉꯥꯏꯈꯣꯅꯦ, ꯅꯨꯡꯗꯥꯡꯒꯤ ꯄꯨꯡ 8ꯁꯤꯗ ꯀꯅꯥꯅ ꯌꯨꯇ꯭ꯌꯨꯕ ꯇꯧꯔꯒ ꯚꯤꯗꯤꯑꯣ ꯅꯝꯗꯣꯏꯒꯦꯅꯦ ꯅꯪꯕꯣ? ꯑꯗꯨꯅꯦ, ꯍꯧꯖꯤꯛ ꯄꯨꯡ 8ꯁꯤꯗ ꯀꯅꯥꯅꯣ ꯌꯨꯇ꯭ꯌꯨꯕ ꯇꯧꯗꯣꯏꯁꯤꯕꯣ? 8ꯂꯣ 9ꯂꯣ? 8ꯅꯦ꯫ ꯑꯣ, ꯀꯠ ꯇꯧꯔꯦ ꯍꯥꯏꯕꯅꯣ? ꯀꯅꯥ ꯀꯅꯥꯅꯣ ꯇꯧꯔꯛꯇꯅ? ꯁꯤ ꯑꯩ ꯅꯨꯄꯤꯅꯦ, ꯋꯥꯔꯤ ꯁꯥꯟꯅꯧ꯫ ꯅꯪꯅ ꯀꯅꯥꯅꯣ? ꯑꯣ, ꯀꯠ ꯇꯧꯔꯛꯀꯦ꯫ ꯑꯩꯁꯦ ꯃꯥꯒꯤ ꯋꯥꯏꯐ꯫ ꯑꯁ, ꯑꯩ ꯀꯅꯥꯅꯣ ꯃꯥꯜꯂꯦ ꯁꯤꯗꯤ꯫ ꯌꯥꯝ ꯐꯖꯩꯌꯦ ꯅꯪꯒꯤ ꯅꯈꯣꯟꯗꯣ꯫ ꯋꯥꯎ, ꯕ꯭ꯌꯨꯇꯤꯐꯨꯜ꯫ ꯍꯥ? ꯅꯣꯏꯒꯤꯁꯤꯗ ꯑꯩ ꯎꯁꯤꯠꯇꯕ ꯃꯥꯜꯂꯦꯀꯣ꯫ ꯅꯪꯒꯤꯁꯤꯗꯤ ꯀꯩꯅꯣ, ꯖꯦꯅꯤ ꯈꯨꯔꯥꯏ ꯃꯈꯣꯟ ꯁꯥꯕ ꯅꯠꯇ꯭ꯔꯣ, ꯔꯇꯟꯅ? ꯑꯣ, ꯀꯠ ꯇꯧꯔꯦ ꯍꯥꯏꯕꯅꯣ? ꯌꯥꯝ ꯍꯩꯌꯦ꯫ ꯌꯥꯝ ꯃꯥꯜꯂꯦ꯫ ꯌꯥꯝ ꯍꯩꯌꯦ꯫ ꯗꯥ ꯔꯇꯟ, ꯅꯪꯉꯣꯟꯗ ꯑꯣꯏꯅ ꯈꯥꯏꯔꯛꯎ ꯍꯥꯏꯕ꯭ꯔꯣ ꯑꯩꯈꯣꯏꯒꯤꯁꯦ? ꯗꯥ ꯔꯇꯟ, ꯑꯩ ꯅꯪ ꯑꯣꯏꯅ ꯄꯥꯝꯃꯦ꯫ ꯀꯔꯟꯗꯣ ꯊꯥꯗꯣꯛꯑꯝꯃꯒꯦ, ꯌꯥꯔꯦ꯫ ꯑꯇꯣꯝꯕꯤ ꯑꯣꯏꯔꯒꯦ, ꯗꯥ ꯔꯇꯟ꯫ ꯀꯔꯤꯅꯣ, ꯌꯥꯝ ꯈꯥꯏꯔꯛꯀꯅꯨꯀꯣ꯫ ꯃꯊꯣꯡ ꯃꯔꯝ ꯈꯪꯗꯅ ꯐꯣꯟ ꯇꯥꯛꯀꯦ ꯇꯥꯛꯀꯦ ꯇꯧꯔꯛꯀꯅꯨꯍꯦ꯫ ꯗꯥ ꯔꯇꯟ, ꯗꯥ ꯔꯇꯟ, ꯅꯪ ꯅꯁꯛ ꯌꯥꯝ ꯐꯖꯩꯌꯦ꯫ ꯉꯥꯎꯖꯔꯦ꯫ ꯑꯣ, ꯀꯅꯥꯒꯤ ꯔꯇꯟꯅꯣ? ꯑꯁ, ꯔꯇꯟꯗꯣ꯫ ꯈꯪꯉꯕꯣ? ꯗꯥ ꯔꯇꯟ ꯁꯤꯂꯣꯡꯗ ꯀꯩꯗꯧꯕ ꯆꯠꯂꯤꯅꯣ? ꯌꯥꯝ ꯁꯥꯏ ꯍꯥꯏꯅ ꯆꯠꯂꯤꯔꯣ? ꯑꯩꯈꯣꯏ ꯌꯨꯝꯗ ꯂꯥꯛꯑꯣ, AC ꯂꯩꯕꯤꯅꯤ ꯅꯪꯒꯤ꯫ ꯇꯥꯃꯣꯁꯦ ꯀꯅꯥ ꯀꯅꯥꯅꯣ ꯍꯦ? ꯈꯪꯗꯦꯗ꯫ ꯐꯣꯟ ꯇꯧꯔꯛꯄꯅꯦ ꯍꯧꯖꯤꯛꯇ꯫ ꯂꯥꯛꯑꯣ ꯃꯤ ꯅꯣꯏꯕꯣ꯫ ꯐꯣꯟ ꯆꯀꯠ ꯆꯀꯠ ꯇꯧꯔꯛꯀꯅꯣ꯫ ꯀꯩꯅꯣ? ꯅꯨꯄꯤꯅ ꯅꯨꯄꯥꯗ ꯆꯀꯠ ꯆꯀꯠ ꯇꯧꯗ꯭ꯔꯗꯤ ꯀꯅꯥꯗ ꯇꯧꯗꯣꯏꯒꯦ? ꯀꯔꯟꯒꯤ ꯅꯨꯄꯤꯒ ꯁꯥꯔꯦ ꯍꯧꯖꯤꯛꯇ ꯁꯤꯡꯒꯜꯅꯦ ꯍꯥꯏꯔꯝꯃꯒ꯫ ꯁꯤꯗꯤ ꯑꯩꯒꯤ ꯏꯋꯥ ꯍꯥꯏꯕ ꯃꯥꯏꯁꯤꯅ꯫ ꯑꯗꯨꯗꯤ ꯐꯩ, ꯑꯁꯤꯅ ꯑꯩꯈꯣꯏꯒꯤ ꯇꯥꯃꯣ꯫ ꯑꯗꯨꯒ ꯅꯪꯅ ꯑꯩꯈꯣꯏꯒꯤ ꯏꯄꯨꯔꯣꯏꯕ꯫ ꯍꯦ, ꯅꯪꯒꯤꯗꯣ ꯎꯁꯤꯠꯇꯕ ꯋꯥꯠꯂꯤꯀꯣ꯫ ꯅꯠꯇꯦꯗ꯫ ꯏꯄꯨꯔꯣꯏꯕ꯫ ꯇꯥꯔꯤꯕ꯭ꯔꯣ ꯅꯪꯕꯨ? ꯆꯥ ꯂꯣꯜꯂꯧ ꯍꯥꯏꯕ꯭ꯔꯣ, ꯀꯣꯐꯤ ꯂꯣꯜꯂꯧ ꯍꯥꯏꯕ꯭ꯔꯣ? ꯆꯥꯛ ꯑꯣꯏꯅ ꯍꯦꯛꯇ ꯄꯨꯖꯔꯛꯑꯒꯦ꯫ ꯅꯨꯡꯗꯥꯡꯁꯦ ꯏꯔꯣꯜꯂꯦ, ꯍꯤꯟꯖꯥꯡ ꯍꯥꯎꯇ꯭ꯔꯦ ꯍꯥꯏꯗꯤ ꯑꯩ ꯍꯧꯖꯤꯛ ꯌꯦꯟ ꯂꯩꯔꯨꯒꯦ꯫ ꯊꯥꯡꯖꯤꯡꯒ ꯌꯣꯡꯆꯥꯛꯀ ꯃꯦꯠꯂꯦ, ꯆꯥꯅꯤꯡꯗ꯭ꯔꯣ ꯇꯥꯃꯣ? ꯈꯨꯠꯁꯤꯅ ꯃꯦꯠꯆꯕꯅꯦ꯫ ꯏꯟꯕꯤꯌꯨ ꯍꯥꯏꯕ꯭ꯔꯣ, ꯇꯥꯃꯣ? ꯌꯥꯝ ꯆꯥꯕꯦꯡ ꯆꯥꯕꯦꯡ ꯉꯥꯡꯉꯦꯀꯣ꯫ ꯇꯥꯃꯣ, ꯌꯥ ꯀꯁꯣꯁꯦ꯫ ꯈꯥꯕꯩꯅ ꯑꯣꯏꯅ ꯍꯦꯛꯇ ꯏꯟꯖꯔꯛꯑꯒꯦ꯫ ꯈꯥꯕꯩꯅ ꯑꯣꯏꯅ ꯏꯜꯂꯛꯑꯒꯦ꯫ ꯉꯥꯡꯒꯅꯨꯍꯦ, ꯌꯥꯝ ꯈꯥꯏꯔꯛꯀꯅꯨꯀꯣ꯫ ꯅꯣꯏ ꯍꯧꯖꯤꯛꯀꯥꯟꯒꯤ ꯀꯣꯜ ꯄ꯭ꯔꯦꯡ ꯀꯥꯞꯇꯧꯔꯣ? ꯇꯦꯛꯀꯦ ꯍꯧꯔꯤ꯫ ꯍꯩꯃꯥ, ꯀꯩꯅꯣ, ꯀꯩꯅꯣ, ꯅꯣꯏꯕꯨ ꯄ꯭ꯔꯦꯡ ꯀꯣꯜꯇ ꯈꯜ ꯂꯩꯔꯕ ꯈꯪꯗꯦ꯫ ꯄꯨꯡ 8ꯗ ꯐꯣꯟ ꯇꯧꯔꯛꯏꯁꯦ ꯅꯨꯄꯤ ꯑꯩꯈꯣꯏꯗ ꯀꯩꯒꯤꯅꯣ? ꯅꯣꯏ ꯅꯨꯡꯁꯤꯕꯩ ꯅꯠꯇ꯭ꯔꯣ? ꯉꯥꯡꯉꯛꯀꯦ ꯇꯧꯕꯅꯦ, ꯑꯗꯣ ꯅꯣꯏꯒꯤ ꯁꯨꯝ ꯃꯈꯣꯏ ꯇꯥꯗ ꯈꯥꯏꯕꯁꯦ ꯑꯩ ꯑꯁꯦꯡꯕꯩ ꯀꯩꯅꯣ, ꯀꯔꯟꯁꯦ ꯊꯥꯗꯣꯛꯀꯅꯤ, ꯗꯥ ꯔꯇꯟ ꯅꯉꯣꯟꯗ ꯑꯣꯏꯅ ꯂꯥꯛꯑꯒꯦ, ꯀꯩꯝ ꯀꯥꯏꯗꯤꯌꯦ꯫ ꯅꯪ ꯄꯥꯏꯔꯛꯑꯣ ꯐꯣꯟꯁꯦ꯫ ꯅꯪ ꯅꯈꯣꯟ ꯑꯁꯦꯡꯕ ꯂꯥꯛꯑꯣ, ꯖꯦꯅꯤꯐꯔ ꯗꯥ ꯔꯇꯟ ꯅꯝꯕꯔ ꯄꯤꯔꯛꯑꯣꯁꯦ, ꯀꯥꯟꯅ ꯄꯣꯟꯇꯦ꯫ ꯅꯉꯣꯟꯗ ꯑꯣꯏꯅ ꯗꯣꯛ ꯂꯥꯎ ꯀꯥꯞꯁꯤꯜꯂꯒꯦ ꯅꯝꯕꯔꯗꯣ꯫ ꯀꯅꯥꯒꯤ ꯗꯥ ꯔꯇꯟꯅꯣ? ꯗꯥ ꯔꯇꯟ, ꯅꯪꯒꯤ ꯅꯝꯕꯔꯗꯣ ꯄꯤꯁꯜꯂꯛꯑꯣꯁꯦ, ꯑꯝꯇ ꯀꯥꯞꯁꯤꯜꯂꯛꯑꯒꯦ꯫ ꯐꯪꯗꯕꯩꯅꯦ꯫ ꯃꯦꯁꯦꯖ ꯊꯥꯔꯦ, ꯍꯟꯕꯤꯔꯛꯇꯦ꯫ ꯗꯥ ꯔꯇꯟ ꯏꯁꯩ ꯑꯃ ꯁꯛꯍꯜꯂꯣ꯫ ꯗꯥ ꯔꯇꯟ ꯏꯁꯩ ꯑꯝꯇꯪ ꯁꯛꯂꯣ꯫ ꯑꯩꯈꯣꯏꯗꯤ ꯋꯥꯟꯊꯔꯅꯤ ꯅꯪꯅ ꯏꯁꯩ ꯁꯛꯂꯛꯑꯗꯤ ꯑꯗꯨꯝ꯫ ꯍꯣꯏ, ꯔꯇꯟ ꯏꯁꯩ ꯑꯃ ꯁꯛꯂꯣ꯫ ꯅꯠꯇ꯭ꯔ ꯃꯥꯏꯁꯦ ꯀꯩꯅꯣ ꯍꯥꯏꯗꯣꯏꯅꯦ, ꯀꯩꯅꯣ꯫ ꯔꯇꯟ ꯏꯁꯩ ꯑꯃ ꯁꯛꯂꯣ꯫ ꯍꯥꯞꯂꯤꯕ ꯅꯇꯧꯅ ꯊꯃꯣꯏ ꯁꯨꯝꯂꯤꯕ꯫ ꯗꯥ ꯔꯇꯟ, ꯌꯥꯔꯦ꯫ ꯑꯣ, ꯑꯩꯒꯤ ꯄꯨꯟꯁꯤꯒꯤ ꯑꯣꯏꯖꯅ ꯊꯝꯖꯒꯦꯀꯣ꯫ ꯗꯥ ꯔꯇꯟ, ꯅꯪꯅꯕꯨ ꯌꯥꯔꯗꯤ ꯑꯩꯈꯣꯏ ꯅꯪ ꯊꯥꯛꯇꯣꯏꯅꯦ꯫ ꯌꯨꯇ꯭ꯌꯨꯕꯇ ꯇꯧꯔ, ꯑꯩꯈꯣꯏꯁꯨ ꯌꯨꯇ꯭ꯌꯨꯕ ꯍꯥꯡꯉꯒ ꯅꯪ ꯊꯥꯛꯇꯣꯏꯅꯦ꯫ ꯅꯪꯅꯕꯨ ꯌꯥꯅꯤ ꯍꯥꯏꯗꯤ ꯑꯩꯈꯣꯏ ꯌꯨꯇ꯭ꯌꯨꯕ ꯍꯥꯡꯉꯒ ꯅꯪ ꯊꯥꯛꯑꯒꯦ꯫ ꯀ꯭ꯌꯣꯔ ꯁ꯭ꯀꯤꯟ ꯇꯧꯔ ꯇꯧꯔꯒ ꯊꯥꯛꯑꯒꯦ꯫ ꯖꯦꯜ ꯆꯪꯉ ꯆꯪꯉꯒ꯫ ꯗꯥ ꯔꯇꯟ, ꯑꯦꯗꯁ ꯍꯥꯞꯄ ꯍꯥꯞꯄꯒ ꯊꯥꯛꯑꯒꯦ꯫ ꯅꯪ ꯗꯣꯟꯠ ꯋꯥꯔꯤ, ꯑꯩꯈꯣꯏ ꯂꯩꯔꯤꯗꯅ ꯀꯩꯅꯣ꯫ ꯊꯥꯛꯀꯅꯨꯀꯣ꯫ ꯅꯈꯣꯡꯒꯗꯣ ꯂꯩꯕꯥꯛꯇ ꯇꯥꯍꯜꯂꯣꯏ꯫ ꯈꯨꯗꯦꯡꯗ ꯄꯨꯔ ꯄꯨꯔꯒ꯫ ꯅꯈꯣꯡꯗ ꯍꯥꯝꯃ ꯄꯤꯖꯒꯦ ꯀꯥꯏꯅ ꯔꯦꯗ ꯀꯥꯔꯄꯦꯠ ꯊꯥ ꯊꯥ ꯆꯠꯍꯟꯗꯣꯏꯅꯦ, ꯔꯦꯗ ꯀꯥꯔꯄꯦꯠ ꯊꯥ ꯊꯥ ꯆꯠꯍꯟꯗꯣꯏꯕ꯫ ꯑꯇꯔ ꯒꯨꯂꯥꯞꯅ ꯆꯥꯏ, ꯆꯥꯏ꯫ ꯑꯣ, ꯀꯠ ꯇꯧꯔꯦ, ꯍꯥꯞꯄꯅꯣ ꯃꯁꯤꯀꯣ꯫ ꯆꯥꯏꯔ ꯆꯥꯏꯔꯒ ꯊꯥꯗꯔ ꯗꯥ ꯔꯇꯟ, ꯅꯪ ꯃꯈꯣꯟ ꯑꯁꯦꯡꯕꯗꯣ ꯑꯝꯇ ꯑꯣꯜꯂꯣ ꯀꯩꯅꯣ꯫ ꯃꯥꯅꯦ꯫ ꯑꯣ, ꯀꯅꯥꯒꯤ ꯗꯥ ꯔꯇꯟꯅꯣ? ꯗꯥ ꯔꯇꯟ, ꯅꯪ ꯑꯝꯇ ꯑꯣꯜꯂꯣ ꯀꯩꯅꯣ꯫ ꯁꯥꯎꯔꯛꯀꯅꯤ ꯑꯗꯨꯒ ꯑꯩꯗꯤ ꯊꯦꯝꯕ ꯉꯝꯖꯔꯣꯏ꯫ ꯑꯗꯨꯅꯤ ꯏꯆꯦ ꯃꯁꯛ ꯔꯇꯟꯒꯤ ꯈꯣꯟꯖꯦꯜ ꯇꯥꯅꯤꯡꯉꯗꯤ ꯃꯁꯥꯗ ꯀꯣꯜ ꯇꯧꯕꯤꯔꯣ꯫ ꯗꯥ ꯔꯇꯟ, ꯅꯝꯕꯔ ꯄꯤꯔꯛꯑꯣ ꯑꯝꯇ꯫ ꯅꯪ ꯅꯨꯄꯤꯅꯒ ꯁꯥꯎꯔꯣꯏꯀꯣ, ꯅꯪ ꯒꯔꯜꯐ꯭ꯔꯦꯟꯅꯒ? ꯅꯣꯏ ꯅꯨꯄꯤ ꯁꯥꯎꯔꯣꯏꯀꯣ, ꯑꯩꯈꯣꯏꯅ ꯐꯣꯟ ꯇꯧꯔꯛꯏꯁꯦ? ꯏꯁꯩ ꯁꯛꯂꯣ꯫ ꯗꯥ ꯔꯇꯟ, ꯋꯥꯔꯦ꯫ ꯌꯥꯝ ꯈꯥꯏꯀꯣ꯫ ꯗꯥ ꯔꯇꯟ, ꯅꯨꯄꯤꯅ ꯅꯨꯄꯥꯗ ꯈꯥꯏꯗꯗꯤ ꯀꯅꯥꯗ ꯈꯥꯏꯔꯨꯆꯣ ꯍꯥꯏꯕꯅꯣ? ꯀꯀꯥꯗ ꯈꯥꯏꯔꯨꯆꯣ ꯍꯥꯏꯕ꯭ꯔꯣ? ꯀꯀꯥ ꯂꯚꯔ ꯅꯠꯇꯦ, ꯑꯩꯈꯣꯏꯗꯤ ꯗꯗꯥ ꯂꯚꯔꯅꯦ꯫ ꯑꯩꯈꯣꯏꯗꯤ ꯅꯅꯥꯎ ꯂꯚꯔꯅꯦ꯫ ꯑꯌꯥ! ꯑꯩꯗꯤ ꯗꯗꯥ ꯂꯚꯔ, ꯑꯗꯨꯅ ꯗꯥ ꯀꯔꯟ, ꯗꯥ ꯔꯇꯟ꯫ ꯀꯩꯅꯣ ꯍꯥꯏ? ꯀꯩ ꯍꯥꯏꯅꯣ? ꯍꯥꯏ ꯇꯥꯍꯧꯗ꯭ꯔꯦ꯫ ꯑꯦ, ꯁꯣꯝꯁꯤ꯫ ꯀꯩꯕ? ꯀꯩꯕ? ꯈꯧꯖꯦꯡ ꯍꯥꯏꯔ ꯀꯩꯅꯣꯝ ꯍꯥꯏ꯫ ꯀꯩ ꯍꯥꯏꯕ ꯅꯪꯒꯤꯗꯣ? ꯇꯥꯍꯧꯗ꯭ꯔꯦ꯫ ꯑꯁꯦꯡꯕ ꯃꯔꯣꯟꯗ ꯍꯥꯏꯔꯛꯑꯣ, ꯖꯦꯅꯤ ꯈꯨꯔꯥꯏ ꯁꯥꯔꯛꯑꯅꯨ꯫ ꯑꯣ, ꯌꯥꯝ ꯁꯥꯏꯌꯦ, ꯌꯦꯂꯥꯡꯉꯦ ꯑꯩꯈꯣꯏ ꯁꯥꯏꯁꯦ꯫ ꯑꯩꯈꯣꯏꯁꯨ ꯁꯥꯏꯌꯦ ꯌꯥꯝꯅ꯫ ꯑꯗꯨꯅ ꯁꯥꯗꯅꯕꯒꯤ ꯏꯁꯩ ꯑꯝꯇꯪ ꯁꯛꯂꯛꯑꯣꯁꯦ ꯌꯥꯔꯦ꯫ ꯑꯝꯇꯪ ꯁꯛꯄꯤꯔꯣ ꯏꯁꯩ꯫ ꯌꯥꯝ ꯁꯥꯏꯌꯦ ꯑꯩꯈꯣꯏ ꯁꯥꯏꯁꯦ, ꯀꯩꯗꯧꯔꯦ ꯍꯥꯏꯕꯅꯣ? ꯗꯥ ꯔꯇꯟ, ꯅꯪ ꯃꯈꯣꯟꯗꯣ ꯅꯥꯗ꯭ꯔꯤꯕꯣ ꯀꯩꯅꯣ? ꯅꯈꯅꯥꯎ ꯅꯥꯔꯅꯤ ꯍꯌꯦꯡ꯫ ꯑꯩꯒ ꯂꯩꯃꯤꯟꯅꯕꯗ ꯅꯪ ꯅꯈꯅꯥꯎ ꯅꯥꯏꯅ ꯗꯣꯛꯇꯔꯗ ꯄꯨꯕꯤꯌꯣ ꯍꯥꯏꯅ ꯇꯛꯑꯅꯤ ꯍꯥꯏꯕ꯫ ꯀꯩꯅꯣ ꯌꯥꯝ ꯈꯥꯏꯁꯤꯀꯣ, ꯑꯉꯥꯡꯁꯤꯡꯁꯤꯀꯣ꯫ ꯗꯥ ꯔꯇꯟ, ꯌꯥꯔꯦ ꯍꯥꯏꯕ, ꯅꯈꯣꯟ ꯑꯁꯦꯡꯕꯗꯣ꯫ ꯕꯤꯛꯁꯄꯨꯗꯤ ꯂꯩꯕꯤꯔꯛꯀꯦ꯫ ꯏꯁꯩ ꯑꯝꯇ ꯁꯛꯂꯣ꯫ ꯇꯥꯟꯅ ꯊꯩꯌꯣ ꯃꯣꯏꯁꯦ꯫ ꯍꯥꯏꯔꯛꯑꯣ ꯍꯥꯏꯕ ꯅꯣꯏꯕꯣ꯫ ꯋꯥꯔꯦ ꯍꯥꯏꯕ ꯑꯩꯈꯣꯏꯕꯨ꯫ ꯃꯥ, ꯇꯠꯈꯔꯦ꯫ ꯍꯦꯜꯂꯣ, ꯗꯥ ꯔꯇꯟ꯫ ꯀꯔꯟ, ꯀꯔꯟ ꯅꯦꯠꯋꯥꯛ ꯀꯔꯟꯒꯤ ꯅꯦꯠꯋꯥꯛ ꯅꯨꯡꯉꯥꯏꯇꯦ꯫ ꯇꯠꯈ꯭ꯔꯦ ꯑꯃ꯫ ꯅꯦꯠꯋꯥꯛ ꯅꯨꯡꯉꯥꯏꯇꯦ꯫ ꯇꯠꯈ꯭ꯔꯦ, ꯇꯠꯈ꯭ꯔꯦ꯫ ꯅꯪ ꯃꯌꯥꯝꯗꯣ ꯑꯩ ꯑꯝꯇ ꯐꯣꯟ ꯇꯧꯔ ꯌꯦꯡꯒꯦꯕꯀꯣ꯫ ꯉꯁꯥꯏ ꯇꯧꯕꯁꯦ ꯆꯪꯗꯦ꯫ ꯆꯪꯗꯦ, ꯃꯥꯁꯦ ꯁꯤꯂꯣꯡ ꯂꯝꯕꯤ ꯆꯠꯂꯤ ꯍꯥꯏꯌꯦꯕ꯫ নম্বৰটো বৰ্তমান ছুইচ অফ হৈ আছে। ꯃꯥꯁꯦ ꯁꯤꯂꯣꯡ ꯂꯝꯕꯤꯗ ꯍꯧꯖꯤꯛ ꯆꯠꯂꯤ ꯍꯥꯏꯕꯗꯣ, ꯑꯗꯨꯗꯨꯅ ꯃꯥꯁꯦ ꯀꯣꯜ ꯆꯪꯗ꯭ꯔꯦꯕꯀꯣ꯫ ꯑꯗꯣ ꯉꯁꯥꯏꯗꯨꯁꯨ ꯔꯇꯟ ꯅꯠꯇ꯭ꯔꯥ ꯈꯪꯗꯦꯗ, ꯑꯩꯈꯣꯏ ꯑꯗꯨꯝ ꯃꯥꯜꯂꯦ ꯑꯗꯨꯝ ꯍꯥꯏꯕꯗꯨꯅꯦ꯫ ꯑꯗꯣ ꯅꯨꯄꯥ ꯃꯔꯣꯟ ꯂꯥꯛꯄꯗꯗꯤ ꯑꯃꯨꯛꯁꯨ ꯃꯥꯟꯗꯦꯕꯀꯣ꯫ ꯑꯗꯣ ꯈꯥꯏꯗꯤ ꯈꯥꯏꯈ꯭ꯔꯦ꯫ ꯑꯗꯣ ꯋꯥꯔꯤꯁꯦ ꯁꯨꯝ ꯂꯣꯏꯁꯤꯜꯂꯒꯦ, ꯍꯥꯏꯗꯤ ꯑꯩꯈꯣꯏ ꯌꯨꯝ ꯆꯠꯇꯣꯏꯅ ꯊꯦꯡꯉꯦꯕꯀꯣ ꯃꯌꯥꯝ꯫ ꯑꯗꯨꯅ ꯂꯣꯏꯁꯤꯜꯂꯒꯦ, ꯈꯔ ꯑꯗꯨꯝ ꯈꯥꯏꯈ꯭ꯔꯕꯅꯤ ꯈꯥꯏꯕ ꯌꯥꯕ꯫ ꯑꯗꯣ ꯃꯌꯥꯝ ꯚꯤꯗꯤꯑꯣ ꯁ꯭ꯋꯥꯏꯗ ꯁꯤꯟꯖꯔꯒꯦꯀꯣ꯫ ꯃꯌꯥꯝ ꯅꯨꯡꯉꯥꯏꯕꯤꯔꯦ, ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯁꯤꯌꯔ ꯇꯧꯕꯤꯔꯝꯃꯣ꯫ ꯆꯦ ꯅꯤꯀꯤꯇꯥꯁꯨ ꯍꯌꯦꯡ ꯆꯠꯇꯣꯔꯦ꯫ ꯑꯩꯈꯣꯏ ꯚꯤꯗꯤꯑꯣ ꯄꯨꯜꯂꯔꯣꯏ꯫ ꯀꯞꯄꯨ, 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 ꯅꯨꯄꯤꯗꯣ ꯀꯞꯄꯨ꯫ ꯑꯃꯨꯛ ꯄꯨꯜꯂꯛꯀꯦ꯫ ꯏꯁꯤꯡ ꯕꯥꯜꯇꯤꯟ ꯑꯝꯇ ꯅꯋꯥ ꯂꯧꯗꯦ꯫ ꯍꯥꯞꯆꯤꯟꯅꯕ꯫ ꯅꯋꯥ ꯂꯧꯗꯦ꯫ ꯑꯗꯣ ꯃꯌꯥꯝ ꯍꯧꯖꯤꯛ ꯂꯣꯏꯁꯤꯟꯖꯔꯒꯦꯀꯣ ꯃꯌꯥꯝ, ꯕꯥꯏ ꯕꯥꯏ꯫ ꯆꯤꯡꯁꯤꯜꯂꯣ꯫ ꯕꯥꯏ ꯕꯥꯏ, ꯊꯝꯅꯦꯜꯒꯤ ꯑꯝꯇ꯫ ꯊꯝꯅꯦꯜꯒꯤ꯫